ꯄ꯭ꯔꯖꯥꯁꯤꯡꯅ ꯋꯥꯔꯝꯕ, ꯅꯣꯡ ꯆꯤꯡ ꯆꯨꯔꯛꯄꯗ, ꯑꯃꯝ ꯑꯊꯦꯡ ꯍꯜꯂꯛꯄꯗ ꯂꯝꯕꯤ ꯅꯨꯡꯉꯥꯏꯇꯕꯒꯤ ꯑꯋꯥꯕ ꯊꯦꯡꯅꯔꯝꯕ, ꯑꯅꯥꯕ ꯄꯨꯈꯠꯂꯛꯄꯗ ꯈꯨꯗꯣꯡ ꯊꯤꯅꯤꯡꯉꯥꯏ ꯑꯣꯏꯔꯝꯕ, ꯃꯁꯤꯇꯪ ꯁꯦꯝꯕꯤꯔꯛꯑꯒꯗꯤ ꯍꯥꯏꯅ ꯈꯜꯂꯝꯕ ꯑꯗꯨ ꯍꯧꯖꯤꯛꯁꯦ ꯑꯩꯈꯣꯏꯒꯤ ꯂꯝꯕꯤꯁꯦ ꯁꯦꯝꯃꯛꯄꯒꯤ ꯃꯃꯤ ꯎꯕꯗꯒꯤ ꯄ꯭ꯔꯖꯥꯁꯤꯡꯅꯁꯨ ꯑꯆꯧꯕ ꯑꯦꯛꯁꯄꯦꯛꯇꯦꯁꯟ ꯑꯃ ꯂꯥꯛꯏ ꯍꯥꯏꯖꯕ ꯇꯥꯔꯦ꯫ ꯃꯁꯤꯗ ꯑꯣꯖꯥꯒꯤ ꯃꯣꯠ, ꯀꯔꯤ ꯃꯣꯠ ꯊꯝꯕꯤꯅꯤꯡꯉꯤ ꯑꯃꯗꯤ ꯑꯍꯥꯟꯕꯗ ꯀꯔꯤ ꯊꯝꯕꯤꯅꯤꯡꯉꯤ ꯑꯣꯖꯥ ꯃꯁꯤꯒꯤ ꯃꯇꯥꯡꯁꯤꯗ? ꯑꯍꯥꯟꯕꯃꯛꯇꯗ ꯅꯣꯔꯠ ꯏꯁ ꯋꯤꯟꯗꯣ ꯇꯦꯂꯤꯚꯤꯖꯟꯒꯤ ꯑꯌꯨꯛꯀꯤ ꯅ꯭ꯌꯨꯁ ꯑꯦꯅꯥꯂꯥꯏꯁꯤꯁ ꯃꯤꯠꯌꯦꯡ ꯇꯥꯕꯤꯔꯤꯕ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯔꯥꯀꯦꯁꯣꯔ, ꯂꯝꯕꯤ ꯁꯦꯝꯕ ꯍꯥꯏꯕꯁꯤꯗꯤ ꯑꯗꯨꯝ ꯑꯐꯕ ꯊꯕꯛ ꯑꯃꯅꯤ꯫ ꯑꯩꯅ ꯃꯁꯤꯗ ꯍꯥꯏꯅꯤꯡꯕ ꯍꯥꯏꯔꯒꯗꯤ, ꯂꯝꯕꯤ ꯁꯦꯝꯕꯒꯨꯝꯕ, ꯑꯗꯒꯤꯗꯤ ꯃꯥꯒꯤ ꯀꯩꯅꯣꯒꯨꯝꯕ, ꯑꯩꯈꯣꯏꯒꯤ ꯀꯩ ꯍꯥꯏꯇꯥꯔꯦꯀꯣ, ꯃꯌꯥꯏ ꯂꯝꯕꯤꯁꯤ ꯂꯩꯔꯤꯕ ꯄꯣꯠꯁꯤ ꯑꯅꯧꯕ ꯁꯦꯝꯃꯛꯄ, ꯍꯥꯏꯗꯤ ꯄꯨꯔꯥ ꯄꯨꯔꯤ ꯑꯅꯧꯕ ꯚꯤꯖꯟ ꯑꯃꯒ ꯂꯣꯏꯅꯅ ꯅꯧꯅ ꯁꯦꯝꯃꯛꯄ ꯂꯝꯕꯤ ꯅꯠꯇꯦ ꯍꯥꯏꯕꯀꯣ꯫ ꯍꯥꯟꯅꯅ ꯂꯩꯔꯕ ꯂꯝꯕꯤꯗꯨꯗꯩꯗ ꯐꯣꯠꯇꯣꯛ ꯐꯣꯠꯆꯤꯟ, ꯀꯣꯏꯂꯥꯁ ꯊꯥꯗꯣꯛ ꯊꯥꯖꯤꯟ ꯇꯧꯕꯒꯤ ꯋꯥꯔꯤꯅꯦꯕ ꯉꯥꯡꯅꯔꯤꯁꯦ꯫ ꯃꯁꯤꯅ ꯂꯩꯕꯥꯛꯀꯤ ꯑꯣꯏꯕ ꯏꯁꯨꯒꯤ ꯊꯥꯛꯇ ꯂꯥꯛꯄ ꯍꯥꯏꯕꯁꯦ, ꯃꯁꯤ ꯑꯩꯗꯤ ꯈꯤꯇꯪ, ꯂꯩꯕꯥꯛꯀꯤ ꯑꯣꯏꯕ ꯏꯁꯨ ꯍꯥꯏꯇꯥꯔꯦꯅꯦꯀꯣ, ꯂꯝꯕꯤ ꯁꯦꯝꯕꯒꯨꯝꯕꯁꯤꯅ ꯂꯩꯕꯥꯛꯀꯤ ꯑꯣꯏꯕ ꯏꯁꯨ, ꯃꯁꯤ ꯆꯤꯐ ꯃꯤꯅꯤꯁꯇꯔꯒꯤ ꯂꯦꯚꯦꯜꯗ ꯈꯟꯅꯕꯒꯤ ꯋꯥꯒꯤ ꯊꯥꯛꯇ ꯂꯥꯛꯈꯠꯂꯛꯄ ꯍꯥꯏꯕꯁꯤꯅ ꯇꯥꯛꯄꯗꯤ ꯑꯩꯈꯣꯏꯒꯤ ꯂꯝꯗꯝꯁꯤꯒꯤ ꯁ꯭ꯇꯦꯟꯗꯔꯠ ꯍꯥꯏꯇꯥꯔꯦꯀꯣ, ꯂꯤꯚꯤꯡ ꯁ꯭ꯇꯦꯟꯗꯔꯠꯁꯦ ꯃꯁꯤꯅ ꯑꯗꯨꯝ ꯑꯥꯏꯗꯦꯟꯇꯤꯐꯥꯏ ꯇꯧꯋꯦꯕꯀꯣ꯫ ꯀꯌꯥꯝ ꯁꯥꯊꯤꯅ ꯃꯥꯒꯤ ꯂꯦꯚꯦꯜꯁꯦꯀꯣ, ꯑꯅꯧꯕ ꯁꯥꯏꯟꯇꯤꯐꯤꯛ ꯏꯅꯣꯚꯦꯁꯟ ꯑꯃ, ꯀꯔꯤꯒꯨꯝꯕ ꯑꯃ, ꯄꯣꯠ ꯑꯃ ꯂꯩꯗꯅꯀꯣ, ꯌꯥꯝꯅ ꯄ꯭ꯔꯤꯊꯤꯕꯤꯒꯤ ꯂꯩꯔꯤꯕ, ꯍꯧꯖꯤꯛ ꯃꯥꯂꯦꯝꯁꯤꯒꯤ ꯂꯩꯔꯤꯕ ꯈꯣꯡꯖꯦꯜ ꯑꯁꯤꯗ ꯑꯩꯈꯣꯏꯒꯤ ꯀꯩꯅꯣꯒꯤ ꯃꯥꯒꯤ ꯇꯣꯉꯥꯟ ꯇꯣꯉꯥꯟꯕ ꯃꯥꯒꯤ ꯁ꯭ꯄꯦꯁ ꯀ꯭ꯔꯥꯐꯀꯤ ꯀꯔꯤꯒꯤ, ꯃꯦꯗꯤꯁꯤꯟꯒꯤ, ꯍꯦꯜꯊꯀꯤ ꯍꯥꯏ ꯀꯔꯤꯒꯤ ꯇꯣꯉꯥꯟ ꯇꯣꯉꯥꯟꯕ ꯄꯣꯠ ꯃꯌꯥꯝꯁꯤꯡ ꯑꯁꯤꯅ ꯑꯅꯧꯕ ꯏꯅꯣꯚꯦꯁꯟ ꯑꯃ ꯑꯣꯏꯅ ꯋꯥ ꯉꯥꯡꯅꯔꯕ ꯃꯥꯒꯤ ꯄ꯭ꯔꯣꯖꯦꯛ ꯇꯧꯕꯗ ꯑꯩꯈꯣꯏ ꯁ꯭ꯋꯥꯏꯗ ꯂꯝꯕꯤ ꯁꯦꯝꯕꯒꯨꯝꯕꯁꯤꯅ ꯑꯩꯈꯣꯏꯒꯤ ꯂꯩꯕꯥꯛꯀꯤ ꯑꯣꯏꯕ ꯋꯥꯒꯤ ꯊꯥꯛꯇ ꯍꯥꯏꯇꯥꯔꯦꯀꯣ, ꯂꯥꯛꯄ ꯍꯥꯏꯕꯁꯤ ꯑꯩꯈꯣꯏꯒꯤ, ꯃꯁꯤꯅ ꯑꯩꯈꯣꯏꯒꯤ ꯄꯤꯄꯜꯒꯤ ꯂꯤꯚꯤꯡ ꯁ꯭ꯇꯦꯟꯗꯔꯠ ꯑꯃꯗꯤ ꯑꯩꯈꯣꯏꯒꯤ ꯂꯩꯕ ꯒꯣꯚꯔꯅꯥꯟꯁꯀꯤ ꯁ꯭ꯇꯦꯟꯗꯔꯠꯁꯦ ꯃꯁꯤꯅ ꯑꯗꯨꯝ ꯃꯁꯤ ꯇꯥꯛꯆꯩꯌꯦꯕꯀꯣ꯫ ꯑꯗꯨ ꯁꯣꯝ ꯅꯥꯀꯟꯗ ꯑꯩ ꯀꯩꯁꯨ ꯌꯥꯝ ꯆꯠꯅꯤꯡꯗꯦ꯫ ꯃꯁꯤ ꯇꯣꯉꯥꯟꯕ ꯄꯣꯠ ꯑꯃ ꯆꯠꯈ꯭ꯔꯅꯤ, ꯕꯠ ꯇꯧꯔꯝꯗꯕ, ꯃꯌꯥꯝꯅ ꯄꯥꯝꯃꯝꯗꯕ ꯄꯣꯠ ꯑꯃ, ꯑꯅꯧꯕ ꯒꯣꯔꯃꯦꯟ ꯑꯃ ꯂꯥꯛꯄꯗ ꯃꯗꯨꯒꯤ ꯄꯣꯠ ꯑꯃ ꯍꯧꯔꯛꯄ ꯍꯥꯏꯕꯁꯤꯕꯨꯗꯤ ꯑꯩꯈꯣꯏ ꯄꯨꯝꯅꯃꯛꯅ ꯊꯥꯒꯠꯐꯝ, welcome ꯇꯧꯐꯝ ꯊꯣꯛꯏ꯫ ꯀ꯭ꯋꯥꯂꯤꯇꯤ ꯂꯩꯅ, ꯐꯖꯅ ꯃꯦꯟꯇꯦꯟ ꯇꯧꯅ, ꯁꯤꯒꯨꯝꯕꯁꯤꯗ ꯗꯤꯁꯇꯔꯕꯦꯟꯁ ꯌꯥꯎꯗꯅꯀꯣ, ꯍꯥꯟꯅꯁꯨ ꯃꯥꯒꯤ ꯄꯣꯂꯤꯁꯤ ꯄ꯭ꯂꯥꯅꯤꯡ ꯑꯗꯨꯝ ꯂꯩꯔꯝꯒꯅꯤ ꯂꯝꯕꯤ ꯁꯦꯝꯕꯒꯤ꯫ ꯃꯁꯤ ꯂꯝꯕꯤ ꯑꯁꯤ ꯃꯇꯠ ꯑꯃ ꯂꯩꯔꯛ ꯑꯃ ꯅꯠꯇꯦꯕ, ꯃꯌꯥꯏ ꯂꯝꯕꯤꯁꯦꯀꯣ, ꯑꯁꯥꯡꯕ ꯄꯣꯠ ꯑꯃꯅꯤ, ꯅꯦꯁꯅꯦꯜ ꯍꯥꯏꯋꯦꯒꯤ ꯊꯥꯛꯇ ꯂꯩꯕ ꯄꯣꯠ ꯑꯃꯅꯤ꯫ ꯃꯔꯝ ꯑꯗꯨꯅ ꯃꯁꯤꯗꯩꯗ ꯀꯔꯝꯍꯥꯏꯅ ꯊꯦꯡꯊꯈ꯭ꯔꯤꯅꯣ, ꯃꯁꯤꯗ ꯀꯔꯤ ꯀꯔꯤ ꯏꯟꯇꯔꯚꯦꯟꯁꯟ ꯂꯩꯈꯤ, ꯀꯅꯥꯅ ꯃꯁꯤꯗ ꯗꯤꯁꯇꯔꯕ ꯇꯧꯕꯗꯤ ꯊꯦꯡꯈꯤꯅꯣ ꯍꯥꯏꯕꯁꯦ, ꯃꯁꯤ ꯑꯩꯈꯣꯏꯒꯤ ꯑꯅꯧꯕ ꯂꯥꯛꯏꯕ ꯂꯩꯉꯥꯛ ꯍꯥꯏꯇꯥꯔꯦꯀꯣ, ꯑꯩꯈꯣꯏꯒꯤ ꯑꯣꯅꯔꯦꯕꯜ ꯏꯌꯥꯝꯕ ꯋꯥꯏ ꯈꯦꯝꯆꯥꯟ ꯂꯨꯆꯤꯡꯕ ꯒꯣꯔꯃꯦꯟ ꯑꯁꯤꯅ ꯀꯣ, ꯃꯁꯤ ꯄꯨꯊꯣꯔꯛꯑꯀꯥꯟꯗ ꯀꯔꯝꯍꯥꯏꯅ ꯊꯤꯟꯊꯈꯤꯕꯅꯣ ꯍꯥꯏꯕ ꯄꯣꯠꯇꯨꯒꯤ ꯔꯤꯚ꯭ꯌꯨ ꯑꯃ ꯇꯧꯕ ꯃꯗꯨ ꯗꯔꯀꯥꯔ ꯂꯩꯕ꯭ꯔꯥ ꯍꯥꯏꯅ ꯈꯜꯂꯦꯕꯀꯣ꯫ ꯍꯧꯖꯤꯛ ꯁꯦꯝꯕꯗꯨ ꯁꯦꯝꯈ꯭ꯔꯁꯅꯨ, ꯐꯈ꯭ꯔꯁꯅꯨ, ꯃꯌꯥꯝꯒꯤ ꯅꯨꯡꯉꯥꯏꯕꯁꯨ ꯃꯗꯨꯅ ꯑꯐꯕꯁꯨ ꯑꯣꯏꯈ꯭ꯔꯁꯅꯨ꯫ ꯑꯗꯨꯒ ꯂꯣꯏꯅꯅ ꯃꯁꯤ ꯀꯝꯗꯧꯅ ꯃꯁꯤ ꯑꯩꯈꯣꯏꯒꯤ ꯊꯤꯟꯊꯈꯤꯕꯅꯣ, ꯀꯔꯝꯍꯥꯏꯅ ꯀꯔꯤ ꯇꯧꯕꯗꯤ, ꯀꯅꯥꯅ ꯗꯤꯁꯇꯔꯕꯦꯟꯁ ꯇꯧꯕꯗꯒꯤ, ꯀꯔꯝ ꯀꯔꯝꯕ ꯑꯣꯕꯁꯇꯦꯀꯜ ꯂꯩꯕꯗꯒꯤ ꯊꯤꯟꯊꯈꯤꯕꯅꯣ ꯍꯥꯏꯕ ꯄꯣꯠꯇꯨꯒꯤ ꯃꯗꯨꯒꯤ ꯔꯤꯚ꯭ꯌꯨ ꯑꯃ ꯃꯗꯨ ꯂꯥꯛꯏꯕ ꯒꯣꯔꯃꯦꯟꯅ ꯇꯧꯕ ꯆꯪꯉꯤ꯫ ꯑꯦꯠ the ꯁꯦꯝ ꯇꯥꯏꯝ, ꯑꯁꯤꯒꯨꯝꯕꯒꯤ ꯂꯦꯚꯦꯜ ꯑꯁꯤꯅ, ꯁꯤ ꯃꯌꯥꯏ ꯂꯝꯕꯤꯒꯤ ꯋꯥ ꯅꯠꯇꯦ, ꯁꯤ ꯏꯝꯐꯥꯜ ꯁꯥꯏꯈꯨꯜ ꯔꯣꯗꯀꯤ ꯂꯝꯕꯤꯁꯨ ꯂꯩꯔꯤꯗꯅꯀꯣ, ꯃꯌꯥꯝ ꯑꯃ, ꯑꯗꯒꯤꯗꯤ ꯁꯤꯡꯖꯃꯩ ꯀꯣꯡꯕ ꯔꯣꯗꯀꯤ ꯂꯩꯔꯤ, ꯑꯗꯒꯤ ꯇꯣꯉꯥꯟ ꯇꯣꯉꯥꯟꯕ ꯏꯁꯨ ꯃꯌꯥꯝ ꯂꯩꯔꯤꯑꯕꯀꯣ꯫ ꯂꯝꯕꯤ ꯐꯠꯇꯕ ꯍꯥꯏꯕꯁꯤ ꯃꯅꯤꯄꯨꯔꯗ ꯅꯣꯃꯦꯟꯀ꯭ꯂꯦꯆꯔ ꯑꯃ ꯑꯣꯏꯅ ꯂꯩꯔꯦꯕꯀꯣ꯫ ꯑꯁꯤꯅ ꯁꯤꯒꯨꯝꯕ ꯃꯌꯥꯝꯁꯤꯡ ꯑꯁꯤꯒꯤ ꯂꯩꯔꯤꯕ ꯄꯣꯂꯤꯁꯤ ꯄ꯭ꯂꯥꯅꯤꯡꯁꯤꯡ ꯑꯁꯦ ꯐꯖꯅ ꯏꯝꯄ꯭ꯂꯤꯃꯦꯟ ꯇꯧꯕ ꯉꯝꯅꯅꯕ, ꯆꯨꯝꯅ ꯂꯩꯔꯛ ꯈꯔ ꯂꯩꯀꯥꯏꯒꯤ IVR, enter village road ꯅꯠꯇ꯭ꯔꯒ ꯀꯥꯎ ꯄꯥꯁ ꯍꯥꯏꯇꯥꯔꯦꯀꯣ, ꯁꯂꯝ ꯍꯥꯏꯇꯥꯔꯦꯅꯦꯀꯣ, ꯑꯗꯨꯒꯨꯝꯕ ꯁꯦꯝꯕꯗꯨꯒꯤ ꯏꯁꯨꯗꯨ ꯅꯠꯇꯕꯗ, ꯁꯨꯃꯥꯏꯅ ꯇꯧꯗꯅ ꯁ꯭ꯇꯦꯠꯀꯤ ꯅꯠꯇ꯭ꯔꯒ ꯗꯤꯁꯇ꯭ꯔꯤꯛꯀꯤ ꯅꯠꯇ꯭ꯔꯒ ꯅꯦꯁꯅꯦꯜꯒꯤ ꯍꯥꯏꯋꯦꯒꯤ ꯊꯥꯛꯇ ꯂꯩꯔꯤꯕ ꯂꯝꯕꯤꯁꯤꯡ ꯑꯁꯤꯗꯤ ꯃꯁꯥꯅ ꯃꯥꯒꯤ ꯄ꯭ꯔꯣꯒ꯭ꯔꯥꯃꯤꯡ ꯑꯃꯒꯤ ꯃꯈꯥꯗ ꯂꯩꯖꯕꯅꯦꯕ꯫ ꯑꯗꯨꯒꯤ ꯄ꯭ꯔꯣꯒ꯭ꯔꯥꯃꯤꯡ ꯑꯗꯨ ꯀꯔꯝꯍꯥꯏꯅ ꯃꯇꯝ ꯆꯥꯅ ꯃꯦꯟꯇꯦꯟ ꯇꯧꯕ ꯉꯝꯍꯧꯗ꯭ꯔꯤꯅꯣ, ꯀꯔꯤ ꯀꯔꯤꯅ ꯗꯤꯁꯇꯔꯕꯦꯟꯁ ꯑꯣꯏꯈꯤꯅꯣ, ꯃꯗꯨꯗ ꯗꯤꯁꯇꯔꯕꯦꯟꯁ ꯂꯩꯕ ꯃꯌꯥꯝꯁꯤꯡ ꯑꯗꯣ ꯃꯗꯨ ꯐꯖꯅ ꯔꯤꯚ꯭ꯌꯨ ꯇꯧꯔꯀꯥꯟꯗꯨꯗ ꯃꯗꯨꯒꯤ ꯄꯣꯠꯇꯨ ꯀꯩꯅꯣ ꯇꯧꯅꯕ ꯍꯣꯠꯅꯕꯤꯌꯨ꯫ ꯃꯁꯤ ꯑꯩꯈꯣꯏ ꯏꯝꯐꯥꯜ ꯁꯥꯏꯈꯨꯜ ꯔꯣꯗꯀꯤ ꯃꯃꯥꯡꯗꯁꯨ ꯃꯌꯥꯝ ꯕꯟ ꯇꯧꯅꯈ꯭ꯔꯦꯀꯣ꯫ ꯑꯗ ꯀꯤꯁꯇꯣꯟꯒꯤ ꯀꯩꯅꯣꯅ ꯑꯩꯈꯣꯏꯒꯤ ꯃꯌꯥꯝꯅ ꯀꯣꯑꯣꯄꯔꯦꯁꯟ ꯄꯤꯕꯤꯌꯨ, ꯊꯥ 6ꯀꯤ ꯃꯅꯨꯡꯗ ꯂꯝꯕꯤ ꯁꯦꯝꯕ ꯂꯣꯏꯁꯤꯟꯒꯦ ꯍꯥꯏꯅ ꯍꯥꯏꯕ ꯑꯃꯁꯨ ꯌꯥꯎꯈ꯭ꯔꯦꯗꯅꯀꯣ, ꯈꯕꯔꯗ ꯃꯥꯡꯊꯣꯛꯈ꯭ꯔꯦꯕꯀꯣ꯫ ꯑꯗꯨ ꯑꯣꯏꯇꯥꯔꯒꯗꯤ to some extent there is some hidden ꯀꯩꯅꯣ ꯈꯔ ꯑꯩꯈꯣꯏꯅ ꯈꯪꯗꯕ ꯈꯔ ꯂꯩ ꯍꯥꯏꯕꯁꯤꯃꯗꯤ ꯃꯥꯒꯤ ꯇꯦꯛꯅꯤꯀꯦꯜ ꯑꯗꯨꯒ ꯃꯥꯒꯤ ꯂꯩꯔꯤꯕ ꯑꯩꯈꯣꯏꯒꯤ ꯁ꯭ꯃꯨꯠ ꯐꯪꯁꯅꯤꯡꯗ ꯀꯩꯅꯣ ꯈꯔ ꯂꯩꯔꯤ ꯍꯥꯏꯕꯁꯤꯃꯗꯤ ꯑꯩꯈꯣꯏꯅ ꯃꯁꯤ ꯐꯣꯡ ꯐꯣꯡꯅ ꯎꯕ ꯐꯪꯉꯦꯕꯀꯣ, ꯕ꯭ꯂꯦꯛ ꯑꯦꯟ ꯋꯥꯏꯠꯇ꯫ ꯑꯗꯨ ꯑꯩꯈꯣꯏꯅꯗꯤ ꯃꯗꯨꯒꯤ ꯀꯩꯅꯣꯗ ꯂꯩꯕ ꯅꯠꯇꯕꯅꯤꯅ, ꯃꯗꯨ ꯀꯔꯝꯍꯥꯏꯅ ꯃꯗꯨꯒꯤ ꯑꯣꯊꯣꯔꯤꯇꯤ ꯑꯣꯏꯔꯤꯕ, ꯗꯥꯏꯇ ꯁꯤꯟꯅꯔꯤꯕ, ꯔꯦꯁꯄꯣꯟꯁꯤꯕꯤꯂꯤꯇꯤ ꯁꯤꯟꯅꯔꯤꯕ ꯃꯈꯣꯏꯅ ꯍꯥꯏꯔꯤꯕꯁꯤꯡ ꯑꯁꯤ ꯃꯤꯌꯥꯝꯒꯤꯗꯃꯛ ꯈꯜꯂꯒ, ꯂꯩꯕꯥꯛꯀꯤꯗꯃꯛ ꯈꯜꯂꯒ ꯀꯣ, ꯃꯗꯨꯗ ꯆꯦꯟꯅꯔꯤꯕ ꯀꯩꯗꯧꯔꯤꯕ ꯃꯌꯥꯝꯁꯤꯡ, ꯑꯣꯕꯁꯇꯦꯀꯜ ꯃꯌꯥꯝꯁꯤꯡ ꯑꯗꯣ ꯃꯈꯥ ꯇꯥꯅ ꯊꯣꯛꯇꯅꯕ, ꯑꯃꯗꯤ ꯑꯁꯤꯒꯨꯝꯕ ꯂꯝꯕꯤ ꯁꯦꯝꯕ ꯈꯣꯠꯄꯒꯤꯁꯤꯅ ꯂꯩꯕꯥꯛꯀꯤ ꯑꯣꯏꯕ ꯏꯁꯨꯒꯤ ꯊꯥꯛꯇ ꯂꯥꯛꯇꯅꯕ ꯂꯩꯔꯤꯕ ꯒꯣꯔꯃꯦꯟꯁꯤꯅ ꯍꯣꯠꯅꯍꯟꯅꯤꯡꯉꯦꯅ ꯑꯩ ꯁꯨꯃꯥꯏꯅ ꯊꯝꯖꯒꯦ꯫ ꯑꯣꯀꯦ, ꯌꯥꯝꯅ ꯃꯔꯤꯛ ꯆꯨꯝꯕ ꯋꯥꯐꯝꯅꯤ꯫ ꯂꯝꯕꯤ ꯁꯦꯝꯕꯒꯤ ꯃꯇꯥꯡꯁꯤꯗ ꯑꯩꯈꯣꯏꯒꯤ ꯌꯥꯝꯅ ꯂꯩꯕꯥꯛꯀꯤ ꯏꯁꯨ ꯑꯃꯒꯤ ꯄꯨꯈꯠꯂꯛꯄꯒꯤ ꯀꯩꯅꯣꯁꯤꯗ ꯊꯝꯕꯤꯔꯤꯕ ꯋꯥꯐꯝꯁꯦ ꯌꯥꯝ ꯆꯨꯝꯅꯁꯨ ꯊꯝꯕꯤꯔꯦ ꯑꯣꯖꯥ꯫ ꯑꯗꯨꯒ